ꯑꯩꯒꯤ ꯁꯦꯁꯟꯁꯦ, ꯑꯩꯒꯤ ꯁ꯭ꯄꯤꯆꯁꯦ ꯍꯧꯗ꯭ꯔꯤꯉꯩꯒꯤ ꯃꯃꯥꯡꯗ ꯑꯩꯒꯤ ꯃꯃꯤꯡ ꯑꯝꯇꯪ ꯍꯥꯏꯖꯒꯦ꯫ ꯑꯩꯒꯤ ꯃꯤꯡꯁꯤ ꯗꯥꯛꯇꯔ ꯑꯦꯜ ꯔꯣꯁꯟ꯫ ꯑꯩꯈꯣꯏꯒꯤ ꯗꯤꯄꯥꯔꯠꯃꯦꯟ ꯑꯣꯐ ꯀ꯭ꯂꯤꯅꯤꯀꯦꯜ ꯁꯥꯏꯀꯣꯂꯣꯖꯤꯗ 2006ꯇꯒꯤ ꯉꯁꯤ ꯐꯥꯎꯕ ꯂꯩꯔꯛꯏ꯫ ꯑꯗꯨꯒ ꯑꯩꯒꯤ ꯑꯦꯛꯇꯤꯚꯤꯇꯤ ꯃꯌꯥꯝ ꯑꯃ ꯇꯧꯈ꯭ꯔꯦ꯫ ꯑꯗꯨꯒ ꯁꯤꯒꯤ ꯀꯔꯤꯌꯔ ꯒꯥꯏꯗꯦꯟꯁ ꯑꯦꯟ ꯀꯥꯎꯟꯁꯤꯂꯤꯡꯁꯤꯁꯨ ꯑꯩꯒꯤ ꯄꯥꯔꯠ ꯑꯃ ꯑꯣꯏꯅ ꯑꯗꯨꯝ ꯉꯁꯤ ꯐꯥꯎꯕ ꯑꯗꯨꯝ ꯆꯠꯊꯔꯤ꯫ ꯉꯁꯤꯒꯤꯁꯦ ꯄ꯭ꯔꯣꯒ꯭ꯔꯥꯝꯁꯦ ꯈꯔ ꯃꯇꯝꯗꯤ ꯈꯤꯇꯪꯗꯤ ꯊꯦꯡꯗꯣꯛꯈ꯭ꯔꯦꯀꯣ꯫ ꯑꯗꯨ ꯊꯦꯡꯗꯣꯛꯑꯒꯁꯨ ꯀꯩꯁꯨ ꯀꯥꯏꯗꯦ꯫ ꯑꯗꯨꯒ ꯑꯩꯅ ꯉꯥꯡꯒꯦ ꯈꯜꯂꯝꯕ ꯃꯌꯥꯝꯗꯣ ꯑꯗꯨꯗꯤ ꯂꯣꯏꯅꯐꯥꯎꯇꯤ ꯉꯥꯡꯕꯗꯤ ꯌꯥꯔꯔꯣꯏꯕ, ꯍꯥꯏꯕꯗꯤ ꯃꯤ ꯃꯌꯥꯝ ꯑꯃ ꯂꯩꯔꯕꯅꯤꯅ, ꯁ꯭ꯄꯤꯀꯔ ꯃꯌꯥꯝ ꯑꯃ ꯋꯥꯠꯂꯤꯕꯅꯤꯅ꯫ ꯑꯗꯨꯅ ꯑꯩꯅ ꯈꯔꯗꯪ ꯁꯨꯝ ꯊꯝꯒꯦꯕꯀꯣ꯫ ꯑꯩꯈꯣꯏꯅ ꯀꯔꯤꯌꯔ ꯒꯥꯏꯗꯦꯟꯁ ꯑꯦꯟ ꯀꯥꯎꯟꯁꯤꯂꯤꯡ ꯑꯅ ꯍꯥꯏꯕꯁꯦ ꯃꯔꯨ ꯑꯣꯏ ꯑꯅ ꯍꯥꯏꯁꯦ ꯀꯔꯝꯕ ꯃꯤꯑꯣꯏꯗ ꯃꯔꯨ ꯑꯣꯏꯒꯦ, ꯍꯦꯟꯅ ꯃꯔꯨ ꯑꯣꯏꯒꯦ ꯑꯅ ꯍꯥꯏ ꯇꯥꯔꯒꯗꯤ ꯑꯩꯈꯣꯏꯒꯤ ꯑꯦꯗꯣꯂꯦꯁꯦꯟ ꯆꯪꯉꯛꯄ ꯃꯤꯑꯣꯏꯁꯤꯡꯁꯤꯗꯅ ꯍꯦꯟꯅ ꯈ꯭ꯋꯥꯏꯗꯒꯤ ꯃꯔꯨ ꯑꯣꯏꯌꯦꯕ꯫ ꯑꯩꯈꯣꯏꯒꯤ ꯃꯤꯑꯣꯏꯕꯒꯤ ꯄꯨꯟꯁꯤꯒꯤ ꯇꯥꯡꯀꯛꯁꯦ ꯇꯔꯦꯠ ꯅꯤꯄꯥꯟ ꯊꯣꯛꯅ ꯂꯩꯌꯦꯕ꯫ ꯍꯥꯏꯕꯗꯤ ꯑꯩꯈꯣꯏꯒꯤ ꯏꯟꯐꯦꯟꯁꯤ, ꯑꯗꯒꯤ ꯕꯦꯕꯤꯍꯨꯗ, ꯆꯥꯏꯜꯍꯨꯗ, ꯂꯦꯠ ꯆꯥꯏꯜꯍꯨꯗ, ꯑꯦꯗꯣꯂꯦꯁꯦꯟ, ꯑꯗꯒꯤꯗꯤ ꯑꯦꯗꯜꯍꯨꯗ, ꯑꯦꯗꯜꯍꯨꯗꯇꯒꯤꯗꯤ ꯃꯤꯗꯜ ꯑꯦꯖ, ꯃꯤꯗꯜ ꯑꯦꯖꯇꯒꯤꯗꯤ ꯑꯣꯜ ꯑꯦꯖ, ꯑꯣꯜ ꯑꯦꯖꯇꯒꯤꯗꯤ ꯃꯊꯛꯇ ꯂꯣꯏꯅ ꯆꯠꯅꯈꯤꯗꯣꯏꯅꯦꯕ꯫ ꯍꯥꯏꯔꯤꯕ ꯍ꯭ꯌꯨꯃꯦꯟ ꯗꯦꯕꯂꯞꯃꯦꯟꯇꯦꯜ ꯁ꯭ꯇꯦꯖꯦꯁꯁꯤꯡꯁꯦ, ꯁꯤꯒꯤ ꯃꯔꯛꯁꯤꯗ ꯈ꯭ꯋꯥꯏꯗꯒꯤ ꯃꯔꯨꯑꯣꯏꯕ ꯗꯦꯕꯂꯞꯃꯦꯟꯇꯦꯜ ꯁ꯭ꯇꯦꯖꯦꯁꯁꯦ ꯀꯔꯤꯅꯣ ꯑꯅ ꯍꯥꯏ ꯇꯥꯔꯒꯗꯤ ꯑꯦꯗꯣꯂꯦꯁꯦꯟ ꯍꯥꯏꯕꯁꯤꯅ ꯑꯣꯏꯌꯦꯕ꯫ ꯑꯗꯨꯅ ꯑꯦꯗꯣꯂꯦꯁꯦꯟꯁꯦ ꯆꯍꯤ ꯀꯌꯥꯗꯒꯤꯅ ꯀꯌꯥꯐꯥꯎ ꯍꯧꯒꯦ ꯍꯥꯏ ꯇꯥꯔꯒꯗꯤ ꯆꯍꯤ 10ꯗꯒꯤꯅ ꯆꯍꯤ 19 ꯐꯥꯎꯒꯤ ꯃꯅꯨꯡꯗ ꯂꯩꯕ ꯃꯤꯑꯣꯏꯁꯤꯡꯁꯤꯕꯨ ꯑꯩꯈꯣꯏꯅ ꯑꯦꯗꯣꯂꯦꯁꯦꯟ ꯑꯅ ꯍꯥꯏ꯫ ꯀꯔꯤꯒꯨꯝꯕ ꯁꯤꯒꯤ ꯃꯇꯝꯁꯤꯗ ꯑꯩꯈꯣꯏꯅ ꯑꯩꯈꯣꯏꯒꯤ ꯇꯧꯒꯗꯕ ꯏꯊꯧꯗꯥꯡꯁꯤꯡꯗꯣ ꯐꯖꯅ ꯅꯤꯡꯊꯤꯅ ꯍꯦꯛ ꯄꯥꯡꯊꯣꯛꯄ ꯉꯝꯈꯤꯕ ꯃꯇꯝꯗ ꯇꯨꯡꯒꯤ ꯄꯨꯟꯁꯤꯗ ꯈ꯭ꯋꯥꯏꯗꯒꯤ ꯑꯐꯕ ꯃꯤꯑꯣꯏ ꯍꯥꯏꯕꯗꯨꯁꯨ ꯑꯣꯏꯕ ꯉꯝꯗꯣꯏꯅꯦꯕ꯫ ꯀꯔꯤꯒꯨꯝꯕ ꯑꯩꯈꯣꯏꯅ ꯁꯤꯒꯤ ꯑꯦꯗꯣꯂꯦꯁꯦꯟꯒꯤ ꯃꯇꯝꯁꯤꯗ ꯑꯩꯈꯣꯏꯒꯤ ꯇꯧꯒꯗꯕ ꯏꯊꯧꯗꯥꯡꯗꯨ ꯐꯖꯅ ꯅꯤꯡꯊꯤꯅ ꯄꯥꯡꯊꯣꯛꯇ꯭ꯔꯕ, ꯅꯣꯡꯉꯥꯟꯕꯒꯤ ꯅꯨꯃꯤꯠ ꯇꯥ ꯐꯥꯎꯕ ꯑꯩꯈꯣꯏꯒꯤ ꯃꯣꯕꯥꯏꯜ ꯄꯥꯏꯗꯨꯅ ꯂꯩꯔꯕ, ꯀꯣꯏꯆꯠ ꯀꯣꯏꯆꯠ ꯆꯠꯇꯨꯅ ꯂꯩꯔꯕ, ꯑꯗꯒꯤ ꯅꯨꯡꯁꯤ ꯅꯨꯡꯉꯣꯟꯒꯤ ꯂꯝꯗ ꯍꯦꯛ ꯆꯪꯁꯤꯜꯂꯛꯑꯕ ꯈꯣꯠꯆꯤꯜꯂꯛꯑꯕ, ꯑꯗꯨ ꯑꯣꯏꯕ ꯇꯥꯔꯒꯗꯤ ꯑꯩꯈꯣꯏꯒꯤ ꯇꯨꯡꯒꯤ ꯄꯨꯟꯁꯤꯗ ꯑꯃꯥꯡꯕ ꯍꯥꯏꯕꯗꯨ ꯑꯣꯏꯗꯣꯏꯅꯦꯕꯀꯣ꯫ ꯑꯗꯨꯅ ꯈ꯭ꯋꯥꯏꯗꯒꯤ ꯃꯔꯨꯑꯣꯏꯕ ꯄꯨꯟꯁꯤꯒꯤ ꯇꯥꯡꯀꯛꯁꯤ ꯑꯦꯗꯣꯂꯦꯁꯦꯟꯅꯤ꯫ ꯁꯤꯒꯤ ꯃꯇꯝꯁꯤꯗꯅꯦꯕ ꯑꯩꯈꯣꯏꯅ ꯑꯩꯈꯣꯏꯒꯤ ꯄꯨꯟꯁꯤꯁꯦ ꯁꯦꯝꯍꯧꯗꯣꯏꯁꯦ꯫ ꯃꯁꯤꯒꯤ ꯄꯨꯟꯁꯤ ꯁꯦꯝꯕ ꯃꯇꯝꯁꯤꯗ ꯑꯩꯈꯣꯏꯒꯤ ꯆꯞ ꯆꯥꯕ ꯀꯔꯤꯌꯔ ꯑꯃ ꯑꯩꯈꯣꯏꯅ ꯁꯦꯝꯍꯧꯕ ꯍꯥꯏꯕꯁꯤꯅꯦꯕ ꯈ꯭ꯋꯥꯏꯗꯒꯤ ꯃꯔꯨ ꯑꯣꯏꯔꯛꯏꯁꯦꯀꯣ꯫ ꯑꯗꯨꯅ ꯀꯔꯤꯌꯔꯒꯤ ꯃꯇꯥꯡꯗ ꯍꯥꯏꯗ꯭ꯔꯤꯉꯩꯒꯤ ꯃꯃꯥꯡꯗ ꯑꯦꯗꯣꯂꯦꯁꯦꯟꯒ ꯃꯔꯤ ꯂꯩꯅꯕ ꯄꯣꯏꯟ ꯑꯃꯅꯤꯈꯛ ꯑꯩꯅ ꯁꯨꯝ ꯃꯌꯥꯝꯗ ꯁꯨꯝ ꯁꯤꯌꯔ ꯇꯧꯒꯦꯕꯀꯣ꯫ ꯍꯥꯏꯕꯗꯤ ꯑꯩꯈꯣꯏꯅ ꯍꯧꯖꯤꯛ ꯅꯣꯏꯅ ꯇꯧꯔꯣꯏꯗꯕ ꯄꯣꯏꯟ ꯈꯔꯗꯪ ꯍꯥꯏꯒꯦꯕ, ꯑꯦꯗꯣꯂꯦꯁꯦꯟ ꯑꯃ ꯑꯣꯏꯅ ꯇꯧꯔꯣꯏꯗꯕ ꯄꯣꯏꯟ ꯈꯔꯗꯪ꯫ ꯈ꯭ꯋꯥꯏꯗꯒꯤ ꯏꯍꯥꯟ ꯍꯥꯟꯕꯗ ꯅꯝꯕꯔ 1, ꯑꯩꯈꯣꯏꯒꯤ ꯑꯦꯛꯁꯀ꯭ꯌꯨꯖꯦꯁ ꯄꯤꯕꯁꯦ꯫ ꯍꯥꯏꯕꯗꯤ ꯑꯩ ꯇꯦꯕꯜ ꯂꯩꯇꯦ, ꯑꯗꯨꯅ ꯑꯩ ꯂꯥꯏꯔꯤꯛ ꯄꯥꯕ ꯉꯝꯗꯦ ꯀꯥꯏꯅ ꯍꯥꯏꯕ ꯑꯦꯛꯁꯀ꯭ꯌꯨꯁ ꯄꯤꯔꯤꯅꯤꯀꯣ꯫ ꯑꯗꯒꯤ ꯇꯦꯕꯜꯗꯨ ꯄꯤꯔꯁꯨ ꯏꯆꯤꯜ ꯏꯅꯥꯎ ꯃꯌꯥꯝ ꯄꯨꯟꯅ ꯍꯦꯛ ꯂꯩꯃꯤꯟꯅꯔꯦ, ꯑꯗꯨꯅ ꯄꯨꯟꯅ ꯂꯩꯃꯤꯟꯅꯔꯕꯅꯤꯅ ꯂꯥꯡꯁꯤꯜꯂꯛꯑꯦ, ꯂꯥꯡꯁꯤꯜꯂꯛꯑꯕꯅꯤꯅ ꯑꯩ ꯂꯥꯏꯔꯤꯛ ꯄꯥꯕ ꯌꯥꯗ꯭ꯔꯦ ꯀꯥꯏꯅ ꯍꯥꯏꯕꯁꯦ꯫ ꯁꯨꯃꯥꯏꯅ ꯁꯤꯒꯨꯝꯕꯒꯤ ꯑꯦꯛꯁꯀ꯭ꯌꯨꯖꯦꯁꯁꯦ ꯑꯩꯈꯣꯏ ꯄꯨꯟꯁꯤꯗ ꯀꯩꯗꯧꯉꯩꯗꯁꯨ ꯇꯧꯔꯣꯏꯗꯕꯅꯤ꯫ ꯑꯗꯨꯒ ꯑꯩꯈꯣꯏꯒꯤ ꯔꯦꯁꯄꯣꯟꯁꯤꯕꯤꯂꯤꯇꯤꯁꯦ ꯑꯩꯈꯣꯏ ꯐꯥꯔꯒ ꯂꯩ, ꯍꯣꯜ ꯇꯧꯔꯒ ꯃꯗꯨ ꯌꯧꯕ ꯉꯝꯅꯅꯕ ꯍꯣꯠꯅꯕ ꯑꯃ ꯈ꯭ꯋꯥꯏ ꯗꯔꯀꯥꯔ ꯇꯥꯔꯦ, ꯅꯝꯕꯔ 1꯫ ꯅꯝꯕꯔ 2ꯗ, ꯐꯤꯌꯔ ꯑꯣꯐ ꯐꯦꯂꯔ, ꯑꯩꯈꯣꯏꯒꯤ ꯑꯩ ꯐꯦꯜ ꯑꯣꯏꯒꯅꯤ ꯍꯥꯏꯕꯒꯤ ꯑꯀꯤꯕꯁꯦ, ꯃꯁꯤꯃ ꯑꯩꯈꯣꯏ ꯂꯧꯊꯣꯛꯄ ꯑꯃ ꯆꯪꯉꯤ꯫ ꯀꯩꯒꯤꯅꯣ ꯍꯥꯏ ꯇꯥꯔꯒꯗꯤ, ꯐꯦꯜ ꯑꯣꯏꯕꯅ ꯍꯥꯏꯕꯁꯦ, ꯃꯁꯤ ꯐꯦꯇꯦꯜ ꯅꯠꯇꯦꯕ, ꯗꯦꯠꯂꯤ ꯅꯠꯇꯦꯕ꯫ ꯄꯔꯥ ꯑꯃ ꯇꯝꯕꯤꯔꯝꯃꯁꯨ ꯑꯗꯨꯝ ꯌꯥꯏꯑꯕ ꯑꯩꯈꯣꯏꯗ ꯐꯦꯜ ꯑꯣꯏꯕꯁꯤꯅ꯫ ꯍꯥꯏꯕꯗꯤ ꯅꯣꯡꯂꯩ ꯅꯨꯡꯁꯤꯠ ꯂꯥꯛꯄ ꯈꯨꯗꯤꯡꯃꯛ ꯂꯣꯏꯅꯐꯥꯎ ꯀꯩꯁꯨ ꯑꯃꯥꯡ ꯑꯇꯥ ꯄꯤꯗꯦꯗꯅ, ꯈꯔ ꯑꯃꯗꯤ ꯑꯩꯈꯣꯏꯒꯤ ꯂꯝꯕꯤꯗꯨ ꯐꯥꯎꯕ ꯑꯗꯨꯝ ꯁꯦꯡꯗꯣꯛꯄꯤꯔꯝꯕ ꯌꯥꯎꯔꯤꯅꯦꯕ, ꯍꯦꯟꯅ ꯅꯥꯟꯅ ꯅꯨꯡꯉꯥꯏꯅ ꯆꯠꯄ ꯌꯥꯔꯤꯕ ꯄꯣꯠ ꯑꯃꯅꯦꯕ꯫ ꯑꯗꯨꯅ ꯁꯤꯅ ꯑꯍꯨꯝꯁꯨꯕꯗꯅ, ꯄꯣꯏꯟ ꯑꯍꯨꯝꯁꯨꯕꯁꯦ ꯑꯩꯅ ꯍꯥꯏꯅꯤꯡꯉꯤꯁꯦ ꯀꯩꯅꯣ ꯍꯥꯏ ꯇꯥꯔꯒꯗꯤ, ꯑꯩꯈꯣꯏꯒꯤ ꯄ꯭ꯔꯣꯀ꯭ꯔꯥꯁꯇꯤꯅꯦꯁꯟ ꯑꯅ ꯍꯥꯏꯕꯁꯦ, "Procrastination is a thief of time" ꯑꯅ ꯍꯥꯏꯅꯔꯤꯗꯅꯀꯣ꯫ ꯑꯗꯨꯅ ꯑꯩꯈꯣꯏꯅ ꯉꯁꯤ ꯇꯧꯒꯦ, ꯍꯌꯦꯡ ꯇꯧꯒꯦ, ꯍꯪꯆꯤꯠ ꯇꯧꯒꯦ ꯑꯅ ꯍꯥꯏꯕꯁꯦ, ꯉꯁꯤ ꯇꯧꯕ ꯉꯝ ꯇꯥꯔꯒꯗꯤ ꯉꯁꯤꯁꯦ ꯑꯗꯨꯝ ꯇꯧꯁꯦ꯫ ꯑꯩꯈꯣꯏꯒꯤ ꯑꯦꯗꯣꯂꯦꯁꯦꯟꯒꯤ ꯁ꯭ꯇꯨꯗꯦꯟꯁꯤꯡꯒꯤ ꯈ꯭ꯋꯥꯏꯗꯒꯤ ꯌꯦꯛꯅꯕꯁꯦ ꯀꯅꯥꯅꯣ ꯍꯥꯏ ꯇꯥꯔꯒꯗꯤ, ꯑꯩꯒꯤ ꯏꯃꯥꯟꯅꯕ ꯏꯃꯥꯟꯅꯕꯤ ꯑꯗꯨ ꯑꯗꯥ ꯑꯗꯨ ꯑꯝꯇ ꯅꯠꯇꯦꯕ, ꯄ꯭ꯔꯣꯀ꯭ꯔꯥꯁꯇꯤꯅꯦꯁꯟꯁꯤꯅꯦꯕ ꯈ꯭ꯋꯥꯏꯗꯒꯤ ꯌꯦꯛꯅꯕ ꯑꯣꯏꯔꯤꯁꯦ꯫ ꯑꯗꯨꯅ ꯄ꯭ꯔꯣꯀ꯭ꯔꯥꯁꯇꯤꯅꯦꯁꯟꯁꯦ ꯇꯧꯗꯕ ꯍꯥꯏꯕꯁꯤꯅꯤ ꯈ꯭ꯋꯥꯏꯗꯒꯤ ꯃꯔꯨ ꯑꯣꯏꯔꯤꯁꯦꯀꯣ꯫ ꯁꯤꯅꯤ ꯑꯩꯅ ꯁꯨꯝ ꯑꯦꯗꯣꯂꯦꯁꯦꯟꯒꯤ ꯃꯇꯥꯡꯗ ꯃꯇꯦꯛ ꯑꯃ ꯍꯥꯏꯅꯤꯡꯉꯤꯁꯦ꯫ ꯌꯥꯝꯅ ꯍꯥꯏꯕꯗꯤ ꯌꯥꯔꯤ, ꯑꯗꯨꯕꯨ ꯑꯩꯈꯣꯏ ꯃꯇꯝ ꯂꯩꯇꯕꯁꯤꯅ ꯃꯔꯝ ꯑꯣꯏꯔꯀꯥꯟꯗ ꯑꯩ ꯀꯥꯎꯟꯁꯤꯂꯤꯡꯒꯤ ꯃꯇꯥꯡꯁꯦ, ꯀꯔꯤꯌꯔ ꯒꯥꯏꯗꯦꯟꯁ ꯑꯦꯟ ꯀꯥꯎꯟꯁꯤꯂꯤꯡꯒꯤ ꯃꯇꯥꯡꯁꯤꯗ ꯍꯥꯏꯐꯦꯠ ꯆꯪꯁꯤꯟꯖꯔꯛꯀꯦ꯫ ꯑꯗꯨꯅ ꯀꯔꯤꯌꯔ ꯒꯥꯏꯗꯦꯟꯁ ꯑꯦꯟ ꯀꯥꯎꯟꯁꯤꯂꯤꯡꯁꯦ ꯀꯔꯤꯒꯤꯗꯃꯛꯇ ꯃꯔꯨ ꯑꯣꯏꯔꯤꯅꯣ ꯑꯅ ꯍꯥꯏꯕꯗꯨꯒꯤ ꯃꯔꯝꯗꯅꯤ ꯑꯩꯅ ꯍꯥꯏꯐꯦꯠꯇꯪ ꯍꯥꯏꯗꯣꯏꯁꯦꯀꯣ꯫ ꯑꯗꯨꯒ ꯑꯩꯈꯣꯏꯒꯤ ꯀꯔꯤꯌꯔ ꯑꯅ ꯍꯥꯏꯔꯤꯁꯦ ꯑꯩꯈꯣꯏꯒꯤ ꯖꯣꯕꯇꯨ ꯈꯛꯇ ꯅꯠꯇꯦꯕ, ꯊꯕꯛꯇꯨ ꯈꯛꯇ ꯅꯠꯇꯦꯕ꯫ ꯁꯤ ꯀꯩꯅꯣ ꯍꯥꯏ ꯇꯥꯔꯒꯗꯤ ꯑꯩꯈꯣꯏꯒꯤ ꯋꯦ ꯑꯣꯐ ꯂꯥꯏꯐꯅꯦꯕ, ꯑꯩꯈꯣꯏꯒꯤ ꯄꯨꯟꯁꯤ ꯃꯍꯤꯡꯅꯦꯕ꯫ ꯀꯔꯝꯕ ꯄꯨꯟꯁꯤ ꯃꯍꯤꯡꯅꯣꯕ ꯑꯩꯅ ꯍꯤꯡꯕ ꯄꯥꯝꯃꯤꯁꯦ? ꯍꯥꯏꯕꯗꯤ ꯑꯩ ꯃꯌꯥꯝꯒ ꯂꯣꯏꯅꯔꯒ ꯍꯤꯡꯕ ꯄꯥꯝꯃꯤꯕ꯭ꯔꯥ ꯑꯩꯒꯤ ꯄꯨꯟꯁꯤ ꯃꯍꯤꯡꯁꯦ, ꯑꯩꯒꯤ ꯊꯕꯛꯁꯦ? ꯅꯠꯇ꯭ꯔꯒ ꯑꯩꯈꯣꯏꯒꯤ ꯁꯃꯨꯗ꯭ꯔꯒꯤ ꯏꯔꯣꯜꯅꯨꯡꯗ ꯂꯩꯔꯒ ꯑꯩ ꯍꯤꯡꯕ ꯄꯥꯝꯃꯤꯕ꯭ꯔꯥ? ꯅꯠꯇ꯭ꯔꯒ ꯑꯩꯈꯣꯏꯒꯤ ꯂꯩꯗꯅꯀꯣ, ꯃꯦꯆꯤꯟꯒ ꯂꯣꯏꯅꯅ ꯍꯤꯡꯕ ꯄꯥꯝꯃꯤꯕ꯭ꯔꯥ ꯍꯥꯏꯕꯅꯆꯤꯡꯕ ꯃꯌꯥꯝ ꯑꯃ ꯂꯩꯔꯤꯗꯅꯀꯣ꯫ ꯑꯗꯨꯅ ꯑꯩꯈꯣꯏꯅ ꯀꯔꯤꯌꯔ ꯑꯅ ꯍꯥꯏꯔꯛ ꯇꯥꯔꯒꯗꯤ ꯑꯩꯈꯣꯏꯒꯤ it's not only a job, ꯖꯣꯕꯇꯨ ꯈꯛꯇ ꯅꯠꯇꯦ ꯑꯩꯈꯣꯏꯅ ꯈꯟꯅꯗꯣꯏꯁꯦ꯫ ꯃꯁꯤꯗꯤ ꯋꯦ ꯑꯣꯐ ꯂꯥꯏꯐꯅꯤ, ꯅꯪꯒꯤ ꯑꯦꯆꯤꯞꯃꯦꯟꯅꯤ꯫ ꯇꯧꯔꯨꯕ ꯊꯕꯛꯇꯨꯗ ꯅꯪꯅ ꯑꯦꯆꯤꯞꯃꯦꯟ ꯐꯪꯕ ꯑꯃꯗꯤ ꯇꯧꯔꯨꯕꯗ ꯅꯉꯣꯟꯗ ꯅꯨꯡꯉꯥꯏꯕ ꯐꯥꯎꯕꯗꯨꯕꯨ ꯑꯩꯈꯣꯏꯅ ꯀꯔꯤꯌꯔ ꯑꯅ ꯍꯥꯏꯕꯩ ꯋꯥꯅꯦ꯫ ꯑꯗꯨꯅ ꯑꯩꯈꯣꯏꯅꯒ ꯈꯜꯂꯤꯗꯅ ꯑꯩꯈꯣꯏꯁꯦ ꯇꯝꯃꯒꯗꯤ ꯂꯣꯏꯅ ꯍꯩꯅꯤꯑꯅ꯫ ꯑꯗꯣ ꯃꯌꯥꯝꯁꯦ ꯇꯝꯃꯒ ꯂꯣꯏꯅ ꯍꯩꯅꯤ ꯍꯥꯏ ꯇꯥꯔꯒꯗꯤ ꯃꯁꯤ ꯑꯔꯥꯟꯕ ꯋꯥꯐꯝ ꯑꯃ ꯑꯣꯏꯗꯣꯏꯅꯤꯀꯣ꯫ ꯃꯤꯄꯨꯝ ꯈꯨꯗꯤꯡꯃꯛꯁꯦ ꯂꯣꯏꯅ ꯇꯝꯃꯒ ꯍꯩꯇꯦꯕ꯫ ꯇꯝꯃꯒ ꯍꯩꯔꯝꯗ꯭ꯔꯤꯁꯦ ꯀꯔꯤꯒꯨꯝꯕ ꯇꯝꯃꯒ ꯂꯣꯏ ꯍꯩꯔꯝ ꯇꯥꯔꯒꯗꯤ ꯉꯁꯤꯃꯛ ꯑꯩꯈꯣꯏ ꯄꯨꯜꯂꯤꯕ ꯈꯣꯠꯂꯤꯕ ꯃꯌꯥꯝꯁꯦ ꯂꯣꯏꯅꯃꯛ IAS officer ꯑꯗꯨꯝ ꯂꯣꯏ ꯑꯣꯏꯔꯝꯕ ꯌꯥꯏ, ꯑꯗꯒꯤ ꯄꯥꯏꯂꯠ ꯑꯗꯨꯝ ꯂꯣꯏ ꯑꯣꯏꯔꯝꯕ ꯌꯥꯏ, ꯗꯣꯛꯇꯔ ꯑꯗꯨꯝ ꯂꯣꯏ ꯑꯣꯏꯔꯝꯕ ꯌꯥꯏ, ꯏꯟꯖꯤꯅꯤꯌꯔ ꯑꯗꯨꯝ ꯂꯣꯏ ꯑꯣꯏꯔꯝꯕ ꯌꯥꯏ, ꯁꯥꯏꯟꯇꯤꯁ ꯑꯗꯨꯝ ꯂꯣꯏ ꯑꯣꯏꯔꯝꯕ ꯌꯥꯏ, ꯅꯠꯇ꯭ꯔꯥ? ꯍꯣꯠꯅꯔꯒ ꯌꯥꯅꯤꯅ ꯍꯥꯏ ꯇꯥꯔꯒꯗꯤ, ꯇꯝꯃꯒ ꯉꯝꯅꯤꯅ ꯍꯥꯏ ꯇꯥꯔꯒꯗꯤ꯫ ꯑꯗꯨ ꯇꯝꯃꯒ ꯉꯝꯗ꯭ꯔꯤꯁꯦ ꯀꯔꯤꯒꯤꯅꯣ ꯑꯅ ꯍꯥꯏ ꯇꯥꯔꯒꯗꯤ, ꯑꯩꯈꯣꯏꯒꯤ ꯁꯤꯗꯩꯁꯤꯗ ꯃꯔꯝ ꯑꯃꯈꯛ ꯂꯩꯌꯦꯕ꯫ ꯁꯤꯒꯤ ꯃꯔꯝꯁꯦ ꯑꯩꯈꯣꯏꯅ ꯑꯦꯞꯇꯤꯇ꯭ꯌꯨꯠ ꯑꯅ ꯍꯥꯏꯌꯦꯕꯀꯣ꯫ ꯑꯗꯨꯅ ꯑꯦꯞꯇꯤꯇ꯭ꯌꯨꯠ ꯑꯅ ꯍꯥꯏꯁꯦ ꯀꯩꯅꯣ ꯑꯅ ꯍꯥꯏ ꯇꯥꯔꯒꯗꯤ, ꯅꯪꯒꯤ ꯀꯦꯄꯥꯕꯤꯂꯤꯇꯤꯗꯨꯅꯤ, ꯅꯪꯒꯤ ꯑꯦꯕꯤꯂꯤꯇꯤꯗꯨꯅꯤ, ꯑꯗꯨꯒ ꯅꯪꯒꯤ ꯄꯣꯛꯄꯗꯒꯤ ꯌꯥꯎꯖꯔꯛꯄ ꯒꯨꯟꯁꯤꯡꯗꯨꯅꯦꯕ꯫ ꯑꯗꯨꯒꯨꯝꯕ ꯃꯌꯥꯝꯗꯨꯕꯨꯅꯦꯕ ꯑꯩꯈꯣꯏꯅ ꯑꯦꯞꯇꯤꯇ꯭ꯌꯨꯠ ꯑꯅ ꯍꯥꯏꯔꯤꯁꯦ꯫ ꯑꯗꯨꯅ ꯑꯩꯈꯣꯏ ꯃꯤꯑꯣꯏꯕꯁꯤꯡꯁꯦ ꯃꯥꯒꯤ ꯃꯥꯒꯤ ꯇꯣꯉꯥꯟ ꯇꯣꯉꯥꯟꯕ ꯑꯦꯞꯇꯤꯇ꯭ꯌꯨꯠ ꯌꯥꯎꯖꯩꯌꯦꯕꯀꯣ꯫ ꯑꯗꯨꯅ ꯑꯃꯗꯤ ꯑꯦꯞꯇꯤꯇ꯭ꯌꯨꯠꯁꯤꯗ ꯅꯠꯇꯦ, ꯑꯇꯩ ꯑꯇꯣꯞꯄ ꯑꯃꯅ ꯀꯔꯤ ꯗꯔꯀꯥꯔ ꯇꯥꯔꯤꯒꯦ ꯍꯥꯏ ꯇꯥꯔꯒꯗꯤ, ꯑꯩꯈꯣꯏꯒꯤ ꯑꯦꯔꯤꯌꯥ ꯑꯣꯐ ꯏꯟꯇꯔꯦꯁ ꯑꯅ ꯑꯩꯈꯣꯏꯅ ꯄꯥꯝꯖꯕ, ꯍꯥꯏꯕꯗꯤ ꯑꯩ ꯏꯁꯩ ꯁꯛꯄ ꯄꯥꯝꯃꯤ, ꯖꯒꯣꯏ ꯁꯥꯕ ꯄꯥꯝꯃꯤ, ꯐꯨꯠꯕꯣꯜ ꯁꯥꯟꯅꯕ ꯄꯥꯝꯃꯤ, ꯅꯠꯇ꯭ꯔꯒ ꯑꯩꯗꯤ ꯑꯄꯥꯝꯕ ꯃꯌꯥꯝ ꯑꯃ ꯂꯩꯗꯅꯀꯣ꯫ ꯍꯥꯏꯔꯤꯕ ꯑꯄꯥꯝꯕ ꯃꯌꯥꯝ ꯑꯃꯗꯤ ꯉꯁꯥꯏꯒꯤ ꯑꯦꯞꯇꯤꯇ꯭ꯌꯨꯠ ꯑꯅꯤꯗꯨꯒ ꯄꯨꯟꯅ ꯆꯠꯃꯤꯟꯅꯔꯀꯥꯟꯗ ꯑꯩꯈꯣꯏꯁꯦ ꯃꯥꯏ ꯄꯥꯛꯄ ꯍꯥꯏꯕꯁꯦ ꯉꯝꯗꯣꯏꯅꯦꯕ꯫ ꯑꯩꯈꯣꯏꯒꯤ ꯉꯁꯥꯏꯒꯤ ꯑꯆꯨꯝꯕ ꯀꯔꯤꯌꯔ ꯍꯥꯏꯕꯁꯦ ꯈꯟꯕ ꯌꯥꯗꯣꯏꯅꯤ꯫ ꯃꯁꯤꯒꯤꯗꯃꯛꯇ ꯑꯩꯈꯣꯏꯅ ꯇꯦꯁ ꯈꯔ ꯇꯧꯅꯤꯕ, ꯁꯥꯏꯀꯣꯂꯣꯖꯤꯀꯦꯜ ꯑꯦꯁꯦꯁꯃꯦꯟ ꯈꯔ꯫ ꯍꯥꯏꯕꯗꯤ ꯁꯤꯗꯩꯁꯤꯗ ꯀꯔꯤ ꯀꯔꯤ ꯁꯥꯏꯀꯣꯂꯣꯖꯤꯀꯦꯜ ꯑꯦꯁꯦꯁꯃꯦꯟ ꯇꯧꯅꯤ ꯑꯅ ꯍꯥꯏ ꯇꯥꯔꯒꯗꯤ, ꯅꯪꯒꯤ ꯄꯔꯁꯣꯅꯦꯂꯤꯇꯤ ꯇꯦꯁ ꯑꯃ ꯇꯧꯊꯣꯛꯑꯅꯤ, ꯀꯔꯝꯕ ꯃꯈꯜꯒꯤ ꯄꯔꯁꯣꯅꯦꯂꯤꯇꯤ ꯂꯩꯕꯖꯥꯠꯅꯣ ꯈꯣꯠꯄꯖꯥꯠꯅꯣ ꯑꯅ ꯍꯥꯏꯕꯁꯦ꯫ ꯑꯗꯨꯒꯤ ꯃꯇꯨꯡꯗ ꯅꯪꯒꯤ ꯏꯟꯇꯔꯦꯁ, ꯑꯦꯔꯤꯌꯥ ꯑꯣꯐ ꯏꯟꯇꯔꯦꯁꯁꯦ ꯀꯩꯅꯣ ꯈꯣꯠꯅꯣ ꯈꯪꯗꯣꯛꯑꯅꯤ꯫ ꯑꯗꯨꯒꯤ ꯃꯇꯨꯡꯗ ꯅꯪꯒꯤ ꯑꯦꯞꯇꯤꯇ꯭ꯌꯨꯠ, ꯍꯥꯏꯕꯗꯤ ꯅꯪꯒꯤ ꯄꯣꯛꯄꯗꯒꯤ ꯌꯥꯎꯖꯔꯕ ꯅꯪꯒꯤ ꯒꯨꯟ ꯃꯌꯥꯝꯗꯨ ꯀꯩꯅꯣ ꯍꯥꯏꯗꯨꯃ ꯈꯪꯗꯣꯛꯄ꯫ ꯃꯗꯨꯒꯤ ꯃꯇꯨꯡꯗ ꯅꯪꯒꯤ ꯑꯦꯆꯤꯞꯃꯦꯟ, ꯅꯪꯒꯤ ꯑꯦꯀꯝꯄ꯭ꯂꯤꯁꯃꯦꯟ, ꯉꯁꯤ ꯐꯥꯎꯕ ꯍꯤꯡꯉꯛꯄ ꯃꯇꯝꯁꯤꯗ ꯀꯔꯤ ꯀꯔꯤ ꯑꯩꯒꯤ ꯑꯦꯆꯤꯞꯃꯦꯟ ꯂꯩꯈ꯭ꯔꯒꯦ ꯀꯥꯏꯅ ꯍꯥꯏꯕꯗꯣ, ꯑꯗꯨꯒꯤ ꯃꯌꯥꯝꯗꯨ ꯄꯨꯂꯞ ꯄꯨꯟꯁꯤꯜꯂꯦ ꯍꯥꯏꯔꯀꯥꯟꯗ ꯅꯪꯒꯤ ꯀꯔꯤꯌꯔ, ꯑꯆꯨꯝꯕ ꯂꯝꯕꯤ, ꯀꯔꯤꯌꯔ ꯑꯃꯗ ꯐꯣꯀꯁ ꯇꯧꯕꯁꯤ ꯌꯥꯗꯣꯏꯅꯦꯕ꯫ ꯍꯥꯏꯔꯤꯕ ꯑꯦꯁꯦꯁꯃꯦꯟ ꯃꯌꯥꯝ ꯑꯁꯦ ꯆꯪꯉꯦꯕꯀꯣ꯫ ꯑꯗꯨꯅ ꯑꯩꯈꯣꯏꯅ ꯍꯦꯛꯇ "ꯑꯩ ꯇꯝꯅꯤꯡꯉꯦ, ꯑꯩ ꯗꯣꯛꯇꯔ ꯇꯝꯅꯤꯡꯉꯦ" ꯍꯥꯏꯔꯒ ꯍꯦꯛꯇ ꯗꯣꯛꯇꯔ ꯇꯝꯕ ꯉꯝꯒꯗꯧꯕ ꯀꯩꯁꯨ ꯅꯠꯇꯦ꯫ ꯏꯟꯖꯤꯅꯤꯌꯥꯔꯤꯡ ꯇꯝꯅꯤꯡꯉꯦ ꯍꯥꯏꯔꯒ ꯍꯦꯛꯇ ꯏꯟꯖꯤꯅꯤꯌꯥꯔ ꯑꯣꯏꯕ ꯌꯥꯒꯗꯧꯁꯨ ꯅꯠꯇꯦ꯫ ꯀꯩꯒꯤꯅꯣ ꯍꯥꯏ ꯇꯥꯔꯒꯗꯤ, ꯀꯔꯤꯒꯨꯝꯕ ꯃꯉꯣꯟꯗ ꯏꯟꯖꯤꯅꯤꯌꯥꯔ ꯑꯃ ꯑꯣꯏꯕꯒꯤ ꯑꯦꯞꯇꯤꯇ꯭ꯌꯨꯠꯇꯨ ꯌꯥꯎꯔꯝꯃꯅꯨꯅꯦ꯫ ꯑꯗꯨꯏꯗꯤ ꯀꯔꯤꯒꯨꯝꯕ ꯃꯥꯅ ꯗꯣꯛꯇꯔ ꯑꯃ ꯑꯣꯏꯕꯒꯤ ꯑꯦꯞꯇꯤꯇ꯭ꯌꯨꯠꯇꯨ ꯌꯥꯎꯔꯝꯃꯅꯨ, ꯑꯗꯨ ꯑꯣꯏꯇꯥꯔꯒꯗꯤ ꯃꯗꯨ ꯌꯥꯔꯣꯏꯗꯣꯏꯅꯦꯕ꯫ ꯁꯝꯅꯃꯛꯇ ꯍꯥꯏꯔꯦ, ꯑꯩꯈꯣꯏꯒꯤ ꯕꯤꯔꯥꯠ ꯀꯣꯍꯂꯤ ꯀꯥꯏꯅ ꯍꯥꯏꯔꯣꯅꯦ꯫ ꯕꯤꯔꯥꯠ ꯀꯣꯍꯂꯤꯁꯦ ꯃꯥꯁꯤ ꯁꯥꯟꯅꯕ ꯈꯣꯠꯅꯕꯒꯤ ꯂꯝꯗ ꯉꯥꯛꯇꯅꯦꯕ, ꯅꯠꯇ꯭ꯔꯅꯦ? ꯁꯥꯟꯅꯕ ꯈꯣꯠꯅꯕꯒꯤ ꯂꯝꯗ ꯑꯗꯨꯝ ꯍꯩꯕ ꯃꯤꯅꯤ꯫ ꯑꯗꯨ ꯃꯉꯣꯟꯗ IAS officer ꯑꯣꯏꯗ ꯌꯥꯗꯦ, ꯅꯪ ꯗꯥꯛꯇꯔ ꯇꯝꯗ ꯌꯥꯗꯦ ꯍꯥꯏꯔꯒꯗꯤ ꯀꯩꯁꯨ ꯌꯥꯔꯣꯏꯗꯕ ꯄꯣꯠ ꯑꯃꯅꯦꯕ꯫ ꯀꯩꯒꯤꯅꯣ? ꯃꯥ ꯄꯤꯊꯣꯔꯛꯄꯗ ꯃꯉꯣꯟꯗ ꯇꯣꯞ ꯇꯣꯞꯄ ꯒꯨꯟ ꯑꯃ ꯌꯥꯎꯖꯈ꯭ꯔꯦꯕ꯫ ꯃꯗꯨꯒꯨꯝꯕ ꯒꯨꯟꯗꯨ ꯀꯩ ꯀꯧꯒꯦ ꯃꯉꯣꯟꯗ ꯌꯥꯎꯔꯤꯗꯣ ꯍꯥꯏ ꯇꯥꯔꯒꯗꯤ, ꯑꯩꯈꯣꯏꯅ ꯐꯤꯖꯤꯀꯦꯜ ꯃꯦꯀꯥꯅꯤꯀꯦꯜ ꯄꯣꯇꯦꯟꯁꯤꯌꯦꯜ ꯍꯥꯏꯅ ꯈꯪꯅꯩꯌꯦꯕ꯫ ꯁꯨꯃꯥꯏꯅ ꯇꯧꯗꯅ ꯑꯩꯈꯣꯏꯒꯤ ꯑꯦꯞꯇꯤꯇ꯭ꯌꯨꯠꯀꯤ ꯃꯈꯜꯁꯤ ꯃꯥꯄꯟ ꯊꯣꯛꯅ ꯂꯩ꯫ ꯍꯥꯏꯔꯤꯕ ꯃꯥꯄꯟꯁꯦ ꯃꯉꯥꯗ ꯄꯨꯟꯁꯤꯟꯈ꯭ꯔꯦ, ꯍꯧꯖꯤꯛꯇꯤ ꯀ꯭ꯂꯕ ꯇꯧꯁꯟꯈ꯭ꯔꯦ꯫ ꯀꯅꯥꯅ? ꯑꯩꯈꯣꯏꯒꯤ ꯍꯥꯋꯥꯔꯗ ꯒꯥꯔꯗꯦꯅꯔ ꯑꯅ ꯍꯥꯏꯔꯤꯁꯦꯀꯣ, ꯁꯥꯏꯀꯣꯂꯣꯖꯤꯁꯅꯤ꯫ ꯃꯥꯅ ꯑꯩꯈꯣꯏꯒꯤ ꯄꯣꯇꯦꯟꯁꯤꯌꯦꯜ ꯑꯅ ꯍꯥꯏꯕꯁꯤꯒꯤ ꯃꯇꯥꯡꯗ ꯅꯩꯅꯩ꯫ ꯃꯌꯥꯝꯅꯁꯨ ꯇꯥꯔꯝꯃꯅꯤ, MIT, MIT ꯑꯅ ꯍꯥꯏꯕꯗꯣ ꯀꯩꯅꯣ ꯍꯥꯏꯔꯒꯗꯤ ꯃꯜꯇꯤꯄꯜ ꯏꯟꯇꯦꯂꯤꯖꯦꯟ ꯇꯦꯁ ꯑꯅ ꯍꯥꯏꯔꯤꯅꯦꯕ꯫ ꯁꯤꯒꯤ ꯃꯜꯇꯤꯄꯜ ꯏꯟꯇꯦꯂꯤꯖꯦꯟ ꯇꯦꯁꯁꯤꯅꯦꯕ ꯑꯩꯈꯣꯏꯒꯤ ꯀꯔꯤꯌꯔꯗ ꯇꯦꯁ ꯇꯧꯔꯛꯀꯗꯣꯏꯁꯦꯀꯣ꯫ ꯑꯗꯨꯅ ꯃꯥꯅ ꯏꯍꯥꯟ ꯍꯥꯟꯕꯅꯤ, ꯄꯥꯏꯑꯣꯅꯤꯌꯔꯅꯤ, ꯍꯥꯏꯕꯗꯤ ꯍꯧꯖꯤꯛꯀꯤ ꯃꯜꯇꯤꯄꯜ ꯏꯟꯇꯦꯂꯤꯖꯦꯟ ꯇꯦꯁꯁꯤ ꯄꯨꯊꯣꯛꯄꯗ, ꯑꯗꯨꯒ ꯄ꯭ꯔꯤꯊꯤꯕꯤ ꯄꯨꯝꯕꯗ ꯆꯠꯅꯔꯤꯁꯨ ꯍꯧꯖꯤꯛꯀꯤ ꯀꯔꯤꯌꯔꯒꯤ ꯃꯇꯥꯡꯗ ꯁꯤꯒꯤ ꯄꯣꯠꯁꯤ ꯉꯥꯛꯇꯅꯤ ꯆꯠꯊꯔꯤꯁꯦꯀꯣ꯫ ꯑꯗꯨꯅ ꯁꯤꯗꯩꯁꯤꯗ ꯃꯈꯜ ꯃꯉꯥꯈꯛ ꯂꯩꯕꯁꯦ ꯑꯩ ꯑꯃꯃꯝꯇꯪ ꯁꯨꯝ ꯍꯥꯏꯔꯛꯀꯦꯕꯀꯣ꯫ ꯀꯩ ꯀꯩꯅꯣ ꯍꯥꯏ ꯇꯥꯔꯒꯗꯤ, ꯑꯍꯥꯟꯕꯗ ꯑꯩꯈꯣꯏꯒꯤ ꯂꯤꯡꯒ꯭ꯋꯤꯁꯇꯤꯛ ꯄꯣꯇꯦꯟꯁꯤꯌꯦꯜ ꯍꯥꯏ, ꯑꯍꯥꯟꯕꯒꯤꯁꯤꯅ꯫ ꯑꯅꯤꯁꯨꯕꯁꯤꯅ ꯑꯩꯈꯣꯏꯒꯤ ꯑꯦꯅꯥꯂꯥꯏꯇꯤꯀꯦꯜ ꯂꯣꯖꯤꯀꯦꯜ ꯄꯣꯇꯦꯟꯁꯤꯌꯦꯜ ꯍꯥꯏ꯫ ꯑꯍꯨꯝꯁꯨꯕꯁꯤꯅ ꯑꯩꯈꯣꯏꯒꯤ ꯄꯔꯁꯅꯦꯜ ꯄꯣꯇꯦꯟꯁꯤꯌꯦꯜ꯫ ꯃꯔꯤꯁꯨꯕꯁꯤꯅ ꯑꯩꯈꯣꯏꯒꯤ ꯁ꯭ꯄꯥꯁꯤꯌꯦꯜ ꯄꯣꯇꯦꯟꯁꯤꯌꯦꯜ꯫ ꯃꯉꯥꯁꯨꯕꯁꯤꯅ ꯉꯁꯥꯏꯒꯤ ꯐꯤꯖꯤꯀꯦꯜ ꯃꯦꯀꯥꯅꯤꯀꯦꯜ ꯄꯣꯇꯦꯟꯁꯤꯌꯦꯜꯗꯨꯅꯦꯕ꯫ ꯑꯗꯣ ꯍꯥꯏꯔꯤꯕ ꯄꯣꯇꯦꯟꯁꯤꯌꯦꯜ ꯃꯌꯥꯝꯁꯤꯒꯤꯅꯦ, ꯇꯣꯞ ꯇꯣꯞꯄ ꯇꯣꯉꯥꯟꯕ ꯊꯕꯛ ꯃꯌꯥꯝ ꯑꯃ ꯂꯩꯌꯦꯕꯀꯣ꯫ ꯑꯗꯨꯅ ꯑꯍꯥꯟꯕꯒꯤꯁꯦ ꯍꯦꯛꯇ ꯂꯧꯈꯠꯁꯦꯕ, ꯑꯩꯈꯣꯏꯒꯤ ꯂꯤꯡꯒ꯭ꯋꯤꯁꯇꯤꯛ ꯄꯣꯇꯦꯟꯁꯤꯌꯦꯜ ꯍꯥꯏꯅ ꯍꯥꯏꯕꯁꯦ꯫ ꯑꯗꯨꯅ ꯂꯤꯡꯒ꯭ꯋꯤꯁꯇꯤꯛ ꯄꯣꯇꯦꯟꯁꯤꯌꯦꯜꯗꯗꯤ ꯀꯩꯅꯣ ꯍꯥꯏꯗꯤ, ꯃꯥꯒꯤ ꯐ꯭ꯂꯨꯋꯦꯟꯁꯤ ꯑꯣꯐ ꯂꯦꯡꯒ꯭ꯋꯦꯖꯁꯦ ꯑꯗꯨꯛꯀꯤ ꯃꯇꯤꯛ ꯐꯖꯅ ꯂꯩꯅꯤꯕꯀꯣ꯫ ꯋꯥ ꯉꯥꯡꯕ, ꯁꯛꯄ, ꯈꯣꯠꯄ ꯐꯖꯅ ꯅꯤꯡꯊꯤꯅ ꯂꯣꯏꯅ ꯍꯩꯅꯤ꯫ ꯑꯥ ꯌꯧꯅ ꯑꯗꯨꯝ ꯍꯩꯔꯅꯤꯀꯣ꯫ ꯑꯗꯒꯤ ꯑꯃꯨꯛ ꯃꯣꯏꯁꯤ ꯐ꯭ꯂꯨꯋꯦꯟꯁꯤ ꯑꯣꯐ ꯂꯦꯡꯒ꯭ꯋꯦꯖꯁꯦ, ꯑꯩꯅ ꯍꯤꯟꯗꯤ ꯉꯥꯡꯕ ꯍꯩꯕ, ꯏꯪꯂꯤꯁ ꯉꯥꯡꯕ ꯍꯩꯕ ꯑꯗꯨ ꯈꯛꯇ ꯅꯠꯇꯦ, ꯏꯁꯥ ꯏꯁꯥꯒꯤ ꯂꯣꯟꯗ ꯐꯖꯅ ꯅꯤꯡꯊꯤꯅ ꯉꯥꯡꯕ ꯍꯩꯕꯗꯨꯁꯨ ꯑꯗꯨꯝ ꯂꯤꯡꯒ꯭ꯋꯤꯁꯇꯤꯛ ꯄꯣꯇꯦꯟꯁꯤꯌꯦꯜ ꯑꯗꯨꯝ ꯆꯤꯡꯒꯅꯤ꯫ ꯁꯤꯗꯩꯁꯤꯗ ꯑꯩꯈꯣꯏꯒꯤ ꯃꯈꯜ ꯑꯅꯤꯗ, ꯍꯥꯏꯕꯗꯤ ꯁ꯭ꯄꯣꯀꯟ ꯐꯣꯔꯝ ꯑꯃꯗꯤ ꯔꯤꯇꯟ ꯐꯣꯔꯝꯗ ꯑꯦꯛꯁꯄ꯭ꯔꯦꯁ ꯇꯧꯏ ꯑꯩꯈꯣꯏꯒꯤ ꯂꯤꯡꯒ꯭ꯋꯤꯁꯇꯤꯛ ꯄꯣꯇꯦꯟꯁꯤꯌꯦꯜꯁꯦꯀꯣ꯫ ꯁꯝꯅꯃꯛꯇ ꯍꯥꯏꯔꯦ, ꯑꯩꯈꯣꯏꯒꯤ ꯁꯤꯕ ꯈꯦꯔꯥ ꯀꯥꯏꯅ ꯑꯗꯨꯝ ꯇꯥꯔꯝꯃꯅꯤ꯫ ꯑꯩꯈꯣꯏꯒꯤ ꯌꯨ ꯀꯦꯟ ꯋꯤꯟ ꯑꯅ ꯂꯥꯏꯔꯤꯛ ꯃꯆꯥ ꯑꯃ ꯃꯥꯅ ꯏꯕꯅꯤꯀꯣ, ꯁꯤꯕ ꯈꯦꯔꯥꯗꯣ꯫ ꯁꯤꯕ ꯈꯦꯔꯥꯁꯤ ꯀꯅꯥꯅꯣ ꯍꯥꯏ ꯇꯥꯔꯒꯗꯤ ꯃꯣꯇꯤꯚꯦꯁꯅꯦꯜ ꯁ꯭ꯄꯤꯀꯔꯅꯦꯕꯀꯣ꯫ ꯃꯥꯁꯦ ꯄ꯭ꯔꯤꯊꯤꯕꯤ ꯁꯤꯟꯕ ꯊꯨꯡꯅ ꯑꯗꯨꯝ ꯆꯠꯂꯤ, ꯃꯥꯒꯤ ꯋꯥ ꯉꯥꯡꯕ ꯈꯣꯠꯄ, ꯃꯣꯇꯤꯚꯦꯠ ꯇꯧꯕ, ꯀꯩꯅꯣ ꯃꯥ ꯂꯤꯡꯒ꯭ꯋꯤꯁꯇꯤꯛ ꯄꯣꯇꯦꯟꯁꯤꯌꯦꯜ ꯂꯤꯡꯕꯒꯤꯅꯤ, ꯑꯣꯔꯦꯇꯔꯅꯤ ꯃꯥꯁꯦꯀꯣ꯫ ꯑꯗꯨꯒ ꯃꯥꯒꯤ ꯁ꯭ꯄꯤꯆꯁꯤ ꯑꯗꯨꯛꯀꯤ ꯃꯇꯤꯛ ꯌꯥꯝꯅ ꯍꯥꯏ ꯑꯣꯏ꯫ ꯄꯨꯡ ꯑꯩꯈꯣꯏꯒꯤ 90 ꯃꯤꯅꯠꯁꯀꯤ ꯁꯦꯁꯟ ꯑꯃ ꯂꯧꯕ ꯃꯇꯝꯗ ꯃꯥꯁꯦ 3 ꯂꯥꯛꯁ ꯇꯨ 5 ꯂꯥꯛꯁꯀꯤ ꯔꯨꯄꯤꯁꯁꯦ ꯆꯥꯔꯖ ꯇꯧꯔꯤꯅꯤ꯫ ꯑꯗꯨꯒꯨꯝꯕ ꯃꯤꯑꯣꯏ ꯃꯤꯁꯛ ꯑꯃꯅꯦꯕ ꯉꯁꯥꯏꯒꯤ ꯁꯤꯕ ꯈꯦꯔꯥ ꯑꯅ ꯍꯥꯏꯔꯤꯁꯦꯀꯣ꯫ ꯑꯗꯨꯃꯥꯏꯅ ꯑꯩꯈꯣꯏꯒꯤ ꯃꯥꯒꯤ ꯁ꯭ꯄꯣꯀꯟ ꯐꯣꯔꯝꯗ ꯑꯦꯛꯁꯄ꯭ꯔꯦꯁ ꯇꯧꯕ ꯌꯥꯏ꯫ ꯑꯗꯨꯅ ꯉꯁꯤ ꯑꯦꯡꯀꯔ ꯑꯐꯥꯎ ꯑꯐꯥꯎꯕ ꯃꯌꯥꯝ ꯑꯃ, ꯇꯤꯚꯤꯒꯤ ꯑꯦꯡꯀꯔꯒ ꯊꯣꯛꯂꯛꯏꯕ, ꯖꯔꯅꯦꯂꯤꯁꯀ ꯊꯣꯛꯂꯛꯏꯕ ꯈꯣꯠꯂꯛꯏꯕ ꯃꯌꯥꯝꯁꯦ ꯑꯩꯈꯣꯏꯒꯤ ꯂꯤꯡꯒ꯭ꯋꯤꯁꯇꯤꯛ ꯄꯣꯇꯦꯟꯁꯤꯌꯦꯜ ꯂꯤꯡꯕ ꯃꯤꯑꯣꯏ ꯉꯥꯛꯇ ꯑꯣꯏꯗꯣꯏꯅꯦꯕꯀꯣ꯫ ꯑꯗꯨꯒ ꯂꯤꯡꯒ꯭ꯋꯤꯁꯇꯤꯛꯁꯦ ꯑꯩꯈꯣꯏꯅ ꯑꯃꯁꯨ ꯑꯃꯨꯛ ꯍꯥꯏꯗꯅ, ꯔꯤꯇꯟ ꯐꯣꯔꯝꯗꯁꯨ ꯑꯦꯛꯁꯄ꯭ꯔꯦꯁ ꯇꯧꯋꯦ꯫ ꯑꯗꯨꯅ ꯔꯤꯇꯟ ꯐꯣꯔꯝꯗ ꯑꯦꯛꯁꯄ꯭ꯔꯦꯁ ꯇꯧꯕꯁꯦ ꯑꯩꯈꯣꯏꯒꯤ ꯉꯁꯤꯃꯛ ꯁꯤꯅꯦꯃꯥꯒ ꯄꯨꯊꯣꯔꯛꯏꯕ, ꯃꯨꯚꯤ ꯃꯌꯥꯝ ꯑꯃ ꯄꯨꯊꯣꯔꯛꯏꯗꯅꯀꯣ, ꯅꯣꯚꯦꯜ ꯃꯌꯥꯝ ꯑꯃ ꯏꯔꯛꯏꯗꯅꯀꯣ, ꯑꯩꯈꯣꯏꯅ ꯁꯩꯔꯦꯡ ꯃꯌꯥꯝ ꯑꯃ ꯄꯥꯔꯤ, ꯋꯥꯔꯤ ꯂꯥꯏꯔꯤꯛ ꯃꯌꯥꯝ ꯑꯃ ꯄꯥꯔꯤ꯫ ꯍꯥꯏꯔꯤꯕ ꯃꯌꯥꯝꯗꯣ ꯀꯅꯥꯅ ꯏꯔꯛꯀꯦꯅ ꯍꯥꯏ ꯇꯥꯔꯒꯗꯤ ꯍꯧꯖꯤꯛꯀꯤ ꯂꯤꯡꯒ꯭ꯋꯤꯁꯇꯤꯛ ꯄꯣꯇꯦꯟꯁꯤꯌꯦꯜ ꯂꯤꯡꯕ ꯃꯤꯑꯣꯏꯁꯤꯡꯁꯤꯅꯅꯤ꯫ ꯃꯣꯏꯒꯤ ꯋꯥꯈꯜꯁꯦ ꯑꯗꯨꯛꯀꯤ ꯃꯇꯤꯛ ꯋꯥꯡꯅ ꯋꯥꯡꯅ ꯈꯟꯕ ꯉꯝꯕ ꯍꯥꯏꯇꯥꯔꯦ, ꯁꯤꯒꯨꯝꯕꯒꯤ ꯂꯝꯁꯤꯗꯀꯣ꯫ ꯑꯗꯨꯅ ꯁꯦꯛꯁꯄꯤꯌꯔ ꯀꯥꯏꯁꯨ ꯑꯗꯨꯝ ꯇꯥꯔꯦ ꯃꯌꯥꯝꯅ, ꯅꯠꯇ꯭ꯔꯥ? ꯁꯦꯛꯁꯄꯤꯌꯔꯅ ꯏꯔꯝꯕ, ꯅꯣꯏꯒꯤ ꯀ꯭ꯂꯥꯁ 11, 10, 12ꯅꯤꯀꯣ ꯍꯧꯖꯤꯛ ꯅꯣꯏ ꯃꯌꯥꯝꯁꯦ꯫ 12ꯇ ꯑꯩꯈꯣꯏꯒꯤ ꯃꯦꯛꯕꯦꯠ ꯍꯥꯏꯅ ꯑꯩꯈꯣꯏꯒꯤ ꯀꯩꯅꯣ ꯑꯃ ꯇꯝꯕ꯭ꯔꯕ, ꯅꯣꯚꯦꯜ ꯑꯃ ꯇꯝꯃꯤꯀꯣ, ꯄ꯭ꯔꯣꯁ ꯑꯣꯏꯅ ꯇꯝꯃꯦꯕ, ꯅꯠꯇ꯭ꯔꯥ? ꯑꯗꯨꯒꯤ ꯋꯥꯔꯤꯗꯣ ꯍꯥꯏꯐꯦꯠ ꯌꯦꯡꯁꯦꯕ, ꯍꯥꯏꯕꯗꯤ ꯉꯁꯥꯏ ꯀꯅꯥꯅ ꯏꯕꯅꯣ ꯍꯥꯏ ꯇꯥꯔꯒꯗꯤ ꯁꯦꯛꯁꯄꯤꯌꯔꯅ ꯏꯔꯝꯕꯅꯤꯗꯅꯀꯣ꯫ ꯑꯗꯒꯤ ꯃꯦꯛꯕꯦꯠꯇꯨ ꯃꯥꯁꯤ ꯖꯦꯅꯔꯦꯜ ꯑꯅ ꯍꯥꯏꯇꯥꯔꯦꯀꯣ ꯃꯥꯁꯦ꯫ ꯑꯗꯨꯒ ꯑꯩꯈꯣꯏꯒꯤ ꯀꯤꯡ ꯗꯟꯀꯥꯟꯒꯤ ꯃꯈꯥꯗ ꯊꯕꯛ ꯇꯧꯔ ꯂꯩꯕꯅꯤ꯫ ꯑꯗꯨꯅ ꯃꯥꯅ ꯅꯣꯡꯃ ꯂꯥꯟ ꯉꯝꯃꯒ ꯍꯜꯂꯛꯄ ꯃꯇꯝꯗ ꯃꯥꯒꯤ ꯋꯤꯠꯆꯀ꯭ꯔꯥꯐ ꯑꯍꯨꯝ ꯂꯩꯗꯥꯏꯅꯦ? ꯋꯤꯠꯆꯀ꯭ꯔꯥꯐ ꯑꯍꯨꯝꯗꯨꯅ ꯃꯥꯁꯦ ꯄ꯭ꯔꯤꯗꯤꯛ ꯇꯧꯋꯤꯗꯅ, ꯍꯥꯏꯕꯗꯤ ꯑꯩꯁꯦ, ꯅꯪꯁꯦ ꯃꯇꯝ ꯈꯔꯒꯤ ꯃꯇꯨꯡꯗ ꯅꯤꯡꯊꯧ ꯑꯣꯏꯌꯨ ꯍꯥꯏꯕ ꯇꯝꯃꯤ ꯀꯥꯏꯅ ꯍꯥꯏꯕꯗꯣ, ꯑꯗꯨꯃꯥꯏꯅ ꯍꯥꯏꯔꯦ꯫ ꯑꯗꯩꯗꯤ ꯃꯥ ꯌꯥꯝ ꯍꯔꯥꯎꯔꯦ, ꯍꯥꯏꯕꯗꯤ ꯃꯥꯁꯤ ꯅꯤꯡꯊꯧ ꯑꯣꯏꯗꯣꯔꯦꯅꯀꯣ꯫ ꯑꯗꯨꯒ ꯃꯥꯅ ꯂꯧꯔꯤꯕ ꯅꯨꯄꯤꯁꯤꯅ ꯀꯅꯥꯅꯣ ꯍꯥꯏ ꯇꯥꯔꯒꯗꯤ ꯃꯥꯒꯤ ꯍꯧꯖꯤꯛꯀꯤ ꯀꯤꯡ ꯗꯟꯀꯥꯟꯗꯨꯒꯤ ꯃꯆꯥꯅꯨꯄꯤꯅꯤ, ꯂꯦꯗꯤ ꯃꯦꯛꯕꯦꯠ ꯍꯥꯏꯅ ꯈꯪꯅꯕꯗꯣ꯫ ꯑꯗꯒꯤ ꯅꯤꯡꯊꯧ ꯑꯣꯏꯌꯨꯅꯣ ꯍꯥꯏꯅ ꯇꯝꯈꯤꯕꯅꯤ, ꯑꯗꯨ ꯁꯨꯡꯑꯣꯏꯗꯤ ꯑꯣꯏꯔꯛꯇ꯭ꯔꯦꯕ꯫